ꯑꯍꯥꯟꯕꯅꯦ ꯑꯩꯅ ꯗꯣꯂꯨ ꯕꯖꯥꯔꯗ ꯂꯥꯛꯏꯁꯦ꯫ ꯍꯥꯎꯇ꯭ꯔꯁꯨ ꯑꯩꯈꯣꯏꯗꯤ ꯍꯥꯎꯏꯗꯅꯤ꯫ ꯃꯤꯕꯨꯗꯤ ꯀꯥꯞꯄꯣꯏꯗ, ꯆꯥꯔꯨ ꯀꯥꯞꯄꯤꯕꯩ ꯋꯥꯅꯤ꯫ ꯃꯄꯥꯟꯗ ꯆꯤꯌꯥꯔ ꯊꯥꯔꯒ ꯑꯩꯈꯣꯏ ꯑꯅꯤꯁꯦ ꯌꯦꯡꯉꯨ, ꯄꯨꯔꯥ ꯅꯨꯄꯥ ꯃꯥꯟꯗ꯭ꯔꯥ? ꯍꯥꯎꯗꯧ ꯃꯥꯜꯂꯤ ꯃꯁꯛꯁꯦ꯫ ꯀꯩꯅꯣ ꯁꯤꯕꯣ? ꯑꯩ ꯉꯁꯤ ꯀꯥꯎꯖꯔꯦ꯫ ꯕꯣꯔ ꯄꯤꯔꯤꯁꯦ ꯌꯦꯡꯉꯨ, ꯃꯥꯅ ꯃꯤꯅ ꯐ꯭ꯔꯤꯗ ꯄꯤꯖꯩ ꯑꯩꯅ꯫ ꯑꯩ ꯁꯤꯔꯦ꯫ ꯑꯗꯣ ꯃꯌꯥꯝ, ꯑꯩ ꯍꯧꯖꯤꯛ ꯆꯠꯄꯒꯤ ꯊꯣꯛꯂꯛꯑꯦ꯫ ꯑꯗꯣ ꯑꯩꯈꯣꯏꯒꯤ ꯚꯥꯗ꯭ꯔꯤ ꯁꯣꯔꯣꯛ ꯌꯧꯔꯦꯕꯀꯣ꯫ ꯑꯗꯣ ꯆꯥꯅꯕꯒꯤ ꯑꯆꯥꯄꯣꯠ ꯈꯔ ꯂꯩꯔꯒ ꯑꯗꯨꯒ ꯆꯠꯂꯅꯤ꯫ ꯑꯗꯣ ꯍꯧꯖꯤꯛ ꯌꯧꯔꯦ ꯃꯌꯥꯝꯗꯣ꯫ ꯂꯝꯕꯤꯗ ꯈꯨꯠꯁꯥ ꯑꯃ, ꯅꯨꯡꯁꯥ ꯃꯔꯛꯇꯨꯒ ꯂꯥꯛꯄꯒꯤ ꯑꯩ ꯚꯤꯗꯤꯑꯣꯒ ꯂꯧꯕ ꯉꯝꯃꯛꯇ꯭ꯔꯦꯕꯀꯣ꯫ ꯑꯗꯣ ꯍꯧꯖꯤꯛ ꯑꯅꯨ ꯍꯣꯏꯗ ꯌꯧꯔꯦ꯫ ꯑꯗꯨꯒ ꯑꯅꯨꯅ ꯗꯣꯂꯨ ꯕꯖꯥꯔꯗ ꯆꯠꯂꯨꯁꯤ, ꯄꯣꯠ ꯂꯧꯔꯨꯁꯤ ꯍꯥꯏꯗꯅꯅꯦ꯫ ꯑꯗꯣ ꯑꯩꯁꯦ ꯈꯔ ꯉꯟꯅꯁꯨ ꯊꯣꯛꯂꯛꯄꯅꯦꯕ, ꯃꯥꯅ ꯆꯠꯃꯤꯟꯅꯧꯁꯦꯅ ꯍꯥꯏꯕꯗꯨꯒ꯫ ꯑꯗꯨꯒ ꯑꯗꯨꯝ ꯊꯨꯡꯉꯕꯒ ꯃꯥꯒ ꯑꯩꯒ ꯑꯃꯨꯛ ꯆꯠꯃꯤꯟꯅꯔꯦ꯫ ꯃꯌꯥꯝ ꯌꯦꯡꯃꯤꯟꯅꯁꯤ꯫ ꯃꯌꯥꯝ, ꯑꯩꯈꯣꯏ ꯑꯃꯨꯛꯀ ꯎꯅꯔꯦ꯫ ꯁꯤꯗ ꯂꯩꯔꯦ꯫ ꯉꯁꯤꯗꯤ ꯃꯣꯏꯕ ꯂꯨꯞꯄꯦ꯫ ꯉꯁꯤꯗꯤ ꯏꯅꯥꯎꯄꯤꯅ ꯆꯥꯛ ꯀꯧꯔꯦ꯫ ꯑꯩ ꯆꯥꯊꯕ ꯂꯥꯛꯑꯦ꯫ ꯑꯗꯨꯅꯦ, ꯃꯗꯨꯒ ꯍꯧꯖꯤꯛ ꯄꯣꯠ ꯂꯩꯕ ꯆꯠꯂꯤ, ꯄꯣꯠ, ꯄꯣꯠ꯫ ꯄꯣꯠ ꯆꯩ ꯂꯩꯕ ꯆꯠꯂꯤ꯫ ꯈꯔ ꯉꯟꯅ ꯆꯠꯀꯦ ꯇꯧꯕꯅꯦ, ꯑꯗꯣ ꯌꯥꯗ꯭ꯔꯦ꯫ ꯇꯥꯏꯅꯔꯣꯅꯦ ꯑꯩꯉꯣꯟꯗ꯫ ꯁꯤ ꯑꯩꯈꯣꯏ ꯈꯨꯟ ꯁꯣꯝꯗ ꯂꯩꯔꯦ꯫ ꯁꯣꯝꯗꯅ ꯆꯤꯡ ꯂꯩꯀꯥꯏ꯫ ꯂꯥꯛꯄꯒ ꯗꯣꯂꯨꯗ ꯆꯠꯂꯦ, ꯍꯣꯏ꯫ ꯂꯥꯛꯄꯒ ꯗꯣꯂꯨꯗ ꯍꯥꯏꯖꯜꯂꯦ꯫ ꯍꯥꯏꯖꯜꯂꯦ ꯍꯥꯏꯔꯣꯏ, ꯍꯥꯏꯒꯠꯂꯦ꯫ ꯍꯥꯏꯒꯠꯂꯦ꯫ ꯑꯗꯣ ꯃꯌꯥꯝ, ꯂꯝꯕꯤꯗ ꯆꯠꯅ ꯆꯠꯅ ꯂꯝꯕꯤꯁꯦ ꯁꯥꯡꯉꯦꯕꯀꯣ꯫ ꯑꯗꯣ ꯗꯣꯂꯨ ꯕꯖꯥꯔꯁꯦ ꯑꯩꯒꯤꯗꯤ ꯐꯥꯔꯁ ꯇꯥꯏꯝꯅꯤ ꯁꯨꯃꯥꯏꯅ ꯁ꯭ꯀꯨꯇꯤꯗ ꯆꯠꯄꯁꯦ꯫ ꯑꯗꯣ ꯃꯥ ꯃꯊꯟꯗ ꯐꯝꯅ ꯐꯝꯅ ꯐꯖ ꯐꯖꯕ ꯃꯐꯝꯁꯤꯡꯁꯦ ꯚꯤꯗꯤꯑꯣ ꯂꯧꯕꯤꯔꯝꯃꯦꯕꯀꯣ꯫ ꯑꯗꯣ ꯁꯤꯒꯤ ꯑꯦꯄ꯭ꯔꯤꯜ ꯐꯨꯜ ꯄꯥꯝꯕꯤ ꯑꯁꯦ ꯀꯌꯥꯝ ꯐꯖꯩꯅꯣ ꯌꯦꯡꯉꯣ꯫ ꯑꯗꯨꯒ ꯆꯥ ꯃꯅꯥꯒꯁꯨ ꯃꯌꯥꯝ ꯍꯧꯕ ꯖꯒꯥ ꯖꯒꯥ ꯐꯖ ꯐꯖꯕ ꯃꯐꯝ ꯌꯥꯝꯅ ꯂꯩꯌꯦ ꯗꯣꯂꯨ ꯁꯣꯝ ꯁꯥꯏꯗꯁꯦ ꯃꯌꯥꯝ꯫ ꯑꯗꯣ ꯃꯌꯥꯝ ꯍꯧꯖꯤꯛ ꯆꯠꯂꯁꯤ, ꯌꯧꯔꯒ ꯌꯦꯡꯍꯜꯂꯛꯑꯒꯦꯀꯣ꯫ ꯗꯣꯂꯨ ꯕꯖꯥꯔ ꯌꯧꯔꯦ꯫ ꯁꯤꯗ ꯑꯩꯈꯣꯏꯅ ꯂꯧ ꯂꯥꯛꯏꯁꯦ ꯑꯣꯛꯅꯦꯕꯀꯣ꯫ ꯑꯗꯣ ꯃꯐꯝ ꯈꯪꯗꯦ, ꯑꯣꯛꯁꯦ ꯀꯗꯥꯏ ꯌꯣꯜꯂꯤꯅꯣ ꯍꯥꯏꯅ ꯊꯤꯔꯨꯗꯣꯔꯤꯃꯤ꯫ ꯈꯨꯠꯁꯥ ꯑꯃꯅꯤ꯫ ꯀꯞꯄꯨꯔꯦ ꯏꯃꯥꯅꯦ ꯈꯜꯂꯤꯕ꯫ ꯑꯩꯅ ꯏꯅꯥꯎꯄꯥꯗꯨ꯫ ꯑꯣꯛ ꯊꯤꯕ ꯆꯠꯂꯤ, ꯑꯣꯛ ꯊꯤꯕ ꯆꯠꯂꯤ ꯑꯃ꯫ ꯊꯤꯗꯣꯔꯤ꯫ ꯀꯩ ꯍꯥꯏꯒꯦ? ꯈꯪꯗꯦ꯫ ꯆꯨꯝꯗꯤ ꯆꯨꯝꯃꯦꯍꯦ, ꯍꯪꯉꯦꯍꯦ꯫ ꯒꯥꯍꯣꯔꯤ꯫ ꯃꯈꯥꯗ꯫ ꯑꯩꯁ, ꯑꯩꯁ, ꯑꯃꯕꯨ ꯂꯥꯛꯆꯗ꯭ꯔꯤ ꯍꯥꯏꯅꯦ ꯑꯃꯁꯨ꯫ ꯐꯤꯒ ꯌꯥꯝ ꯌꯣꯜꯂꯝꯃꯦ꯫ ꯀꯥꯏ ꯀꯥꯏꯗꯅꯣ ꯈꯪꯗꯦ꯫ ओ दादा, गाहोरी कहाँ मिलेगा? गाहोरी। ꯈꯪꯗ꯭ꯔꯦ꯫ गली में? ꯑꯍꯥꯟꯕꯅꯦ ꯑꯩꯅ ꯗꯣꯂꯨ ꯕꯖꯥꯔꯒ ꯂꯥꯛꯏꯁꯦ꯫ ꯇꯜꯂꯦꯍꯦ ꯁꯤꯗꯤ, ꯑꯩ ꯁꯦꯝꯃꯗꯤ ꯌꯦꯡꯅꯤꯡꯗꯦ꯫ ꯑꯗꯣ ꯃꯌꯥꯝ ꯄꯣꯠ ꯆꯩ ꯂꯩꯕ ꯂꯣꯏꯔꯦꯕꯀꯣ꯫ ꯅꯨꯡꯁꯥ ꯈꯨꯠꯁꯥ ꯑꯃ ꯃꯌꯥꯝ, ꯑꯗꯨꯝ ꯗꯥꯏꯔꯦꯛ ꯑꯩꯈꯣꯏ ꯚꯤꯗꯤꯑꯣꯒ ꯑꯇꯩ ꯃꯈꯥ ꯂꯧꯕ ꯉꯝꯗ꯭ꯔꯦꯕ, ꯗꯥꯏꯔꯦꯛ ꯌꯨꯝꯗ ꯂꯥꯛꯑꯦꯕꯀꯣ꯫ ꯑꯗꯣ ꯌꯨꯝꯗ ꯂꯥꯛꯑꯒ ꯈꯔ ꯏꯪꯅꯕ ꯍꯥꯏꯅ ꯗꯣꯆꯥꯅ ꯑꯋꯥꯊꯕꯤ ꯀꯟꯅ ꯈꯣꯛꯑꯦꯕꯀꯣ, ꯑꯗꯨꯒ ꯆꯥꯃꯤꯟꯅꯔꯅꯤ꯫ ꯍꯥꯎꯅꯤ ꯑꯋꯥꯊꯕꯤꯁꯦ, ꯌꯥꯝꯅꯁꯨ ꯃꯨꯟꯕ ꯑꯣꯏꯗꯦ꯫ ꯉꯔꯥꯡꯗꯤ ꯀꯧ ꯀꯧ ꯂꯥꯎꯏ꯫ ꯀꯧ ꯀꯧ ꯂꯥꯎꯕꯗꯨꯅ ꯍꯥꯎꯕꯅꯦꯕ ꯃꯣꯏꯗꯤ ꯆꯥꯅꯤꯡꯉꯤ꯫ ꯌꯥꯝ ꯁꯥꯏꯌꯦ, ꯑꯗꯨꯅ ꯁꯤ ꯑꯣꯏꯅ ꯁꯦꯠꯂꯦ, ꯃꯣꯏꯅ ꯄꯤꯕꯗꯣ꯫ ꯑꯂꯥꯡꯕꯅ ꯂꯣꯏꯔꯦ꯫ ꯌꯥꯝ ꯁꯥꯏꯌꯦ ꯃꯌꯥꯝ꯫ ꯑꯃ ꯃꯅꯤꯡꯗꯒꯤ ꯌꯦꯡꯍꯜꯂꯛꯀꯦ꯫ ꯃꯌꯥꯝ ꯑꯩꯈꯣꯏ ꯍꯧꯖꯤꯛ ꯐꯨꯠꯂꯦꯕ ꯍꯥꯟꯅ꯫ ꯑꯗꯣ ꯑꯩꯗꯤ ꯑꯣꯛ ꯊꯣꯡꯕꯒꯗꯤ ꯆꯥꯖꯗꯕꯅꯤꯅ ꯍꯩꯖꯗꯦꯗ ꯊꯣꯡꯕꯒ꯫ ꯑꯩꯈꯣꯏ ꯏꯅꯥꯎꯄꯤꯗꯤ ꯒꯨꯍꯥꯇꯤꯗ ꯂꯩꯔꯛꯄꯒꯤ ꯈꯔ ꯈꯔ ꯑꯁꯤ ꯃꯈꯨꯠ ꯇꯪꯗꯣꯏꯅꯦ ꯃꯥꯒꯤ꯫ ꯇꯪꯕꯤꯌꯨ, ꯇꯪꯕꯤꯌꯨ꯫ ꯑꯣ, ꯁꯤ ꯑꯗꯨꯝ ꯊꯨꯝ ꯍꯥꯞꯈ꯭ꯔꯕꯣ? ꯑꯗꯨꯝ ꯐꯨꯠꯂ ꯆꯥ ꯌꯥꯔꯅꯤ, ꯃꯍꯤ ꯊꯛ ꯌꯥꯔꯅꯤ ꯁꯤꯗꯤ꯫ ꯊꯛꯀꯦꯔꯥ? ꯃꯥꯅꯤꯅꯦ꯫ ꯑꯣ, ꯀꯥꯡꯁꯣꯏ꯫ ꯑꯁꯤ ꯐꯨꯠꯂꯒ ꯑꯃꯨꯛ ꯂꯧꯊꯣꯛꯇꯣꯏꯔꯣ? ꯁꯤ ꯑꯗꯩ ꯁꯣꯛ ꯂꯧꯊꯣꯛꯑꯅꯤ꯫ ꯇꯧꯗꯣꯏꯕ? ꯑꯗꯩ ꯁꯣꯛ ꯍꯥꯏ꯫ ꯉꯧꯗꯣꯏꯕ꯫ ꯁꯣꯛ ꯇꯧꯔꯅꯤ꯫ ꯁꯣꯛ ꯇꯧꯈꯥꯏꯔꯅꯤ꯫ ꯚꯤꯗꯤꯑꯣ ꯑꯣꯟ ꯇꯧꯗꯅ ꯑꯗꯨꯅꯦ꯫ ꯚꯤꯗꯤꯑꯣ ꯑꯣꯟ ꯇꯧꯗꯅ ꯋꯥꯒ ꯉꯥꯡ ꯂꯩꯔꯝꯃꯤ, ꯇꯜꯂꯤ ꯑꯩ꯫ ꯁꯦ, ꯈꯔꯒ ꯍꯥꯞꯀꯦ꯫ ꯌꯥꯝ ꯊꯥꯎ ꯍꯩꯖꯔꯦ ꯑꯩꯈꯣꯏ꯫ ꯌꯥꯔꯦ꯫ ꯌꯥꯔꯦꯗ꯫ ꯑꯣꯛꯅꯤꯅ ꯊꯥꯎ ꯌꯥꯝ ꯍꯥꯞꯄꯔꯣꯏ꯫ ꯁꯦꯁ꯫ ꯃꯤꯅ ꯑꯩꯁꯦ ꯌꯥꯝ ꯍꯩꯕꯒ ꯃꯥꯜꯂꯅꯤ, ꯑꯗꯣ ꯏꯀꯥꯏꯌꯦ꯫ ꯏꯁ, ꯍꯩꯕꯤꯒ ꯁꯥꯖꯅꯤꯡꯗ꯭ꯔꯤꯀꯣ꯫ ꯑꯍꯥꯟ ꯑꯍꯥꯟꯕ ꯅꯧꯈꯠꯂꯛꯏꯅꯦꯅꯅꯦ, ꯏꯀꯥꯏꯖꯔꯤꯅꯦ ꯃꯥꯏꯁꯦ꯫ ꯊꯥꯎꯅ ꯋꯥꯠꯂꯦ, ꯇꯤꯜꯍꯧꯅ ꯌꯥꯝꯕ꯫ ꯇꯤꯜꯍꯧ ꯈꯔ ꯈꯔ ꯍꯥꯞꯄꯦ꯫ ꯍꯩ ꯍꯩꯇꯅ ꯊꯣꯡꯉꯤ꯫ ꯀꯩꯅꯣ ꯍꯩ ꯍꯩꯇꯅ ꯍꯥꯏꯕꯨ ꯍꯩꯇ ꯍꯩꯇꯅ꯫ ꯊꯥꯎꯗꯣ ꯈꯔ ꯋꯥꯠꯂꯦ, ꯑꯗꯣ ꯑꯩꯅ ꯌꯥꯝꯅ ꯍꯥꯞꯅꯤꯡꯗꯕꯀꯣ꯫ ꯊꯥꯎꯅꯦꯅ ꯇꯦꯠ꯫ ꯇꯨꯃꯤꯟ ꯂꯩꯌꯣ꯫ ꯄꯨꯛꯁꯤ ꯃꯁꯥꯒꯤ ꯊꯥꯎ ꯊꯣꯛꯂꯛꯀꯅꯦ꯫ ꯇꯦꯠ꯫ ꯀꯣꯟꯅ ꯍꯥꯎꯇ꯭ꯔꯗꯤ ꯀꯃꯥꯏꯅ ꯇꯧꯅꯤ? ꯉꯧꯋꯣ, ꯉꯧꯋꯣ꯫ ꯍꯧꯖꯤꯛꯀꯤ ꯃꯁꯛꯅ ꯁꯨꯃꯥꯏꯅ ꯑꯣꯏꯖꯔꯤ꯫ ꯍꯧꯖꯤꯛ ꯍꯧꯖꯤꯛꯀꯤ ꯑꯣꯏꯅ ꯇꯤꯟꯒ ꯇꯥꯕꯗꯣ꯫ ꯍꯥꯎꯇ꯭ꯔꯁꯨ ꯑꯩꯈꯣꯏꯗꯤ ꯍꯥꯎꯏꯇꯅꯤ꯫ ꯁꯤꯗꯤ ꯆꯥꯊꯔꯒꯦ꯫ ꯉꯥꯛꯇꯪ ꯊꯝꯃꯨꯔꯣ ꯏꯪꯊꯅꯕ꯫ ꯑꯩꯁꯨ ꯂꯨꯖꯔ ꯆꯥꯗꯣꯏꯅꯦ꯫ ꯇꯦꯁ ꯇꯧꯕꯗꯗꯤ ꯌꯥꯝ ꯍꯥꯎꯔꯦ, ꯆꯥꯛꯀ ꯆꯥꯔꯒꯗꯤ ꯈꯪꯗ꯭ꯔꯤꯀꯣ꯫ ꯏꯁ꯫ ꯑꯩꯈꯣꯏ ꯏꯅꯥꯎꯄꯤ ꯑꯃꯁꯨ ꯂꯥꯛꯑꯦ ꯑꯗꯨ꯫ ꯂꯥꯛꯄꯒ ꯊꯕꯤ ꯆꯠꯏ ꯃꯥ꯫ ꯊꯥꯡꯁꯤꯗꯁꯨ ꯀꯌꯥꯅꯣ ꯄꯦꯜꯂꯦ ꯍꯥꯏꯁꯤꯅꯤ꯫ ꯍꯧꯖꯤꯛ ꯆꯥꯕꯒꯤ ꯃꯌꯥꯝ ꯆꯥꯕ ꯍꯧꯔꯒꯦ꯫ ꯑꯩꯒꯤ ꯃꯃꯥꯡꯗ ꯀꯅꯥ ꯐꯝꯒꯅꯤ ꯁꯤꯗ? ꯂꯥꯛꯑꯣ, ꯂꯥꯛꯑꯣ꯫ ꯆꯥꯔꯁꯤ ꯂꯥꯛꯑꯣ꯫ ꯑꯁ, ꯉꯧꯕꯅꯤꯅ ꯂꯣꯏꯔꯦ꯫ ꯂꯥꯏꯠꯅ ꯐꯨꯖꯟꯕꯁꯤꯗ ꯃꯥꯗꯤ ꯄꯨꯔꯥ ꯆꯦꯗꯣ ꯉꯥꯏꯔꯤꯕꯅꯦ꯫ ꯑꯩꯈꯣꯏꯅ ꯃꯨꯕꯅꯤꯅ ꯑꯩꯈꯣꯏ ꯀ꯭ꯔꯤꯁꯅꯅꯦ꯫ ꯏꯕꯥꯅꯤꯗꯤ ꯆꯥꯗꯣꯔꯤ꯫ ꯑꯩ ꯃꯁꯛ ꯎꯕ꯭ꯔꯥ? ꯎꯏ, ꯎꯏ꯫ ꯋꯥꯎꯔꯦ ꯅꯣꯏ꯫ ꯋꯥꯎꯁꯦ꯫ ꯉꯧꯕꯅꯤꯅ ꯇꯧꯔꯤꯅꯤꯅꯦ꯫ ꯃꯉꯥꯜꯁꯤꯅꯅꯦ, ꯁꯨꯃꯥꯏꯅꯗꯤ ꯉꯧꯗꯦ ꯀꯩꯅꯣ꯫ ꯀꯨꯏꯔ ꯃꯇꯨꯡꯗ ꯆꯥꯗꯣꯏ ꯃꯥꯜꯂꯦꯕ꯫ ꯍꯥꯎꯇ꯭ꯔꯁꯨ ꯍꯥꯎꯔꯦ꯫ ꯅꯣꯏ ꯁꯤꯗ ꯑꯩꯒꯤ ꯁꯕꯁꯀ꯭ꯔꯥꯏꯕꯔ ꯌꯥꯝ ꯂꯩꯔꯝꯃꯦ꯫ ꯑꯩ ꯂꯥꯛꯄꯗ ꯍꯔꯥꯎꯅꯕꯒ ꯂꯩꯔꯝꯃꯦ꯫ ꯊꯥꯕꯨ ꯊꯥꯖꯔꯨꯗꯦ꯫ ꯀꯅꯥꯝꯗꯤ ꯑꯣꯏꯔꯝꯃꯔꯣꯏ, ꯍꯅꯨꯕꯤꯁꯤꯡ ꯑꯣꯏꯔꯝꯒꯅꯤ꯫ ꯌꯦꯡꯕ꯭ꯔꯥ? ꯍꯥꯎꯔꯝꯕ꯭ꯔꯣ? ꯍꯥꯎꯏ꯫ ꯑꯃꯦꯠꯄꯗꯨꯗꯤ? ꯑꯃꯦꯠꯄꯅ ꯍꯦꯟꯅ ꯍꯥꯎꯏ꯫ ꯀꯩꯅꯣꯃ, ꯅꯤꯡꯕꯨ ꯆꯥꯅꯤꯡꯕ꯭ꯔꯣ ꯅꯣꯏ? ꯅꯪ ꯁꯤ ꯍꯩꯅꯕ꯭ꯔꯣ? ꯅꯣꯏꯕꯨꯗꯤ ꯀꯥꯞꯄꯣꯏꯗ, ꯆꯥꯂꯨ ꯀꯥꯞꯄꯤꯕꯩ ꯋꯥꯅꯤ꯫ ꯑꯩꯈꯣꯏ ꯃꯔꯤꯗ ꯁꯨꯖꯜꯂꯦ꯫ ꯂꯩꯁꯥꯕꯤ ꯑꯇꯟꯕ ꯍꯥꯏꯗꯣ꯫ ꯌꯥꯝ ꯇꯜꯂꯦꯕ꯫ ꯌꯥꯝ ꯍꯨꯏꯒꯤ ꯇꯥꯔꯦ ꯑꯔꯦꯝꯕꯁꯦ꯫ ꯍꯨꯏꯁꯦ ꯐꯖ ꯐꯖꯕ ꯂꯦꯝꯍꯧꯋꯦꯅꯦ꯫ ꯍꯨꯏꯁꯨ ꯅꯣꯡ ꯐꯥꯗꯣꯛ ꯍꯥꯎꯖꯜꯂꯦ ꯅꯠꯇ꯭ꯔꯥ? ꯉꯥꯏꯅ ꯑꯩꯁꯦ ꯊꯕꯛꯀ ꯁꯨꯍꯟꯗꯦ ꯃꯥꯅ꯫ ꯑꯩ ꯋꯥꯏ ꯇꯩꯒꯦꯕꯨ ꯈꯨꯠꯇꯩꯒ ꯃꯨꯜꯂꯤꯅꯦ꯫ ꯑꯃꯅ ꯁꯣꯝꯗ ꯀꯟꯅ ꯀꯩꯅꯣ ꯇꯧꯔꯤ, ꯀꯣꯜ ꯂꯤꯛ ꯐꯦꯡꯉꯤ꯫ ꯏꯅꯥꯎꯄꯤꯁꯤꯡꯁꯦ ꯃꯆꯦ ꯋꯥꯔꯅꯦꯅ꯫ ꯆꯥꯃꯨꯔꯣ? ꯃꯌꯥꯝ ꯉꯥꯏꯍꯥꯛ ꯄꯣꯊꯥꯔꯅꯤ꯫ ꯑꯗꯨꯅꯗꯤ ꯂꯩꯈ꯭ꯔꯣ ꯍꯥꯏꯅ ꯑꯃꯨꯛꯇꯣꯏꯕ ꯂꯣꯏꯔꯦ꯫ ꯑꯗꯣ ꯂꯩꯕ ꯌꯥꯗꯦꯕꯀꯣ꯫ ꯌꯨꯝꯗꯁꯨ ꯏꯅꯝꯃ ꯂꯩꯇꯕꯅꯤꯅ, ꯑꯗꯩꯗꯤ ꯃꯃꯥꯁꯨ ꯃꯈꯨꯠꯇꯣ ꯅꯨꯡꯉꯥꯏꯍꯧꯗꯦꯕ꯫ ꯑꯗꯨꯅ ꯂꯩꯕ ꯌꯥꯗꯦ꯫ ꯑꯗꯣ ꯅꯨꯡꯉꯥꯏꯇꯦ, ꯂꯩꯗꯤ ꯂꯩꯅꯤꯡꯕꯅꯦ, ꯑꯗꯣ ꯀꯣꯟꯅ ꯃꯔꯛ ꯑꯃꯗ ꯑꯗꯨꯝ ꯂꯩꯔꯅꯤ꯫ ꯃꯌꯥꯝ ꯉꯥꯏꯍꯥꯛ ꯄꯣꯊꯥꯔꯅꯤ ꯃꯌꯥꯝ꯫ ꯁꯥꯕꯅ ꯁꯤꯗꯣꯔꯦ꯫ ꯌꯥꯗ꯭ꯔꯦ, ꯍꯛꯆꯥꯡꯁꯦ ꯀꯥꯁꯜꯂꯦ ꯄꯨꯔꯥ ꯈꯔꯒ ꯃꯨꯕꯒ꯫ ꯅꯨꯡꯁꯥꯗ ꯂꯥꯛꯄꯒꯤ꯫ ꯍꯣꯔꯦꯟ ꯄꯨꯡ 4ꯒꯤ ꯑꯗꯨꯋꯥꯏꯗ ꯍꯜꯂꯅꯤ ꯃꯌꯥꯝ꯫ ꯑꯗꯨꯗꯤ ꯌꯦꯡꯃꯤꯟꯅꯁꯦ ꯚꯤꯗꯤꯑꯣꯁꯦ ꯑꯗꯨꯝ꯫ ꯇꯣ ꯃꯌꯥꯝ, ꯃꯝꯗꯤ ꯃꯝꯃꯦ꯫ ꯑꯩ ꯌꯨꯝꯗ ꯍꯟꯗ꯭ꯔꯦꯕꯀꯣ, ꯃꯣꯏ ꯑꯅꯤꯅ ꯆꯥꯃꯟꯗꯗꯅ ꯑꯩꯁꯦ ꯌꯨꯝꯗ ꯍꯟꯗ꯭ꯔꯦ꯫ ꯑꯗꯣ ꯍꯧꯖꯤꯛ ꯑꯩꯈꯣꯏ ꯅꯨꯡꯊꯤꯟꯒꯤ ꯉꯥꯏꯍꯥꯛ ꯀꯣꯏꯊꯣꯛꯎꯒꯦ ꯇꯧꯔꯦ꯫ ꯌꯦꯡꯉꯨ ꯐꯤꯕꯝꯁꯦ ꯌꯦꯡꯉꯨ꯫ ꯎꯗꯥꯔꯕꯣꯟ ꯆꯠꯇꯣꯏꯅꯦ꯫ ꯍꯧꯖꯤꯛ ꯉꯥꯏꯍꯥꯛ ꯀꯣꯏꯔꯨꯒꯦ ꯃꯌꯥꯝ꯫ ꯍꯌꯦꯡ ꯑꯌꯨꯛ ꯉꯟꯅ ꯆꯠꯂꯅꯤ ꯃꯥꯒ ꯂꯣꯏꯅꯔꯒ꯫ ꯑꯗꯨꯗꯤ ꯌꯦꯡꯃꯤꯟꯅꯁꯦ꯫ ꯑꯩꯈꯣꯏ ꯆꯦꯆꯦ ꯀꯟꯅ ꯊꯥꯎ ꯍꯥꯞꯄꯒꯤ ꯉꯥꯏꯔꯤ꯫ ꯀꯔꯤ ꯀꯔꯤ ꯈꯜꯂꯤꯅꯣ ꯈꯪꯗ꯭ꯔꯦ꯫ ꯌꯥꯝ ꯁꯥꯎꯅ ꯃꯥ ꯊꯥꯎ ꯍꯥꯞꯄꯤ꯫ ꯆꯠꯀꯦ ꯇꯧꯏ꯫ ꯑꯩꯈꯣꯏ ꯃꯝꯃꯦ꯫ ꯁꯤꯗꯅ ꯊꯥ ꯂꯩꯔꯦꯕꯀꯣ꯫ ꯁꯤ ꯌꯦꯡꯉꯨꯅꯦ, ꯗꯨꯀꯥꯟꯁꯦ ꯌꯥꯝ ꯅꯨꯡꯁꯤꯗ꯭ꯔꯣ? ꯌꯥꯝ ꯆꯥꯎꯅꯒ ꯂꯩ ꯃꯥꯜꯂꯦꯅ ꯈꯜꯂꯦ꯫ ꯑꯗꯣ ꯑꯩꯈꯣꯏ ꯍꯧꯖꯤꯛ ꯎꯗꯥꯔꯕꯣꯟꯗꯅꯦ ꯃꯌꯥꯝ꯫ ꯄꯩꯁꯥ ꯌꯥꯝ ꯋꯥꯔꯦ꯫ ꯑꯩ ꯏꯅꯥꯎꯄꯤꯁꯤ ꯌꯦꯡꯍꯟꯒꯦ꯫ ꯑꯩꯈꯣꯏ ꯍꯧꯖꯤꯛ ꯌꯦꯡꯉꯣ, ꯃꯄꯥꯟꯗ ꯆꯤꯌꯥꯔ ꯊꯥꯔꯒ ꯑꯩꯈꯣꯏ ꯑꯅꯤꯁꯦ ꯌꯦꯡꯉꯣ, ꯄꯨꯔꯥ ꯅꯨꯄꯥ ꯃꯥꯟꯗ꯭ꯔꯥ? ꯍꯥꯞꯄꯦꯟꯁꯤꯒ꯫ ꯃꯣꯃꯣ ꯊꯣꯛꯂꯛꯑꯦ꯫ ꯍꯥꯎꯗꯧ ꯃꯥꯜꯂꯤ ꯃꯁꯛꯁꯦ꯫ ꯑꯩꯈꯣꯏ ꯅꯨꯄꯥ ꯁꯥꯕꯤꯒꯤ ꯌꯦꯡꯉꯣ꯫ ꯁꯦ, ꯆꯥꯔꯣ ꯌꯦꯡꯒꯦ꯫ ꯆꯥꯒꯦ꯫ ꯅꯪ ꯑꯗꯨ ꯑꯩ ꯏꯀꯥꯏꯗꯕꯅꯤꯁꯦ, ꯁꯨꯃꯥꯏꯅ ꯃꯥꯇꯅꯤ ꯚꯤꯗꯤꯑꯣꯗ ꯏꯀꯥꯏꯗ꯭ꯔꯤꯁꯦ꯫ ꯁꯥꯔꯤ꯫ ꯈꯔ ꯏꯪꯍꯜꯂꯨ ꯀꯩꯅꯣ, ꯅꯪꯗꯕ ꯇꯧꯅꯨꯅꯦ꯫ ꯅꯠꯇꯦ, ꯃꯍꯥꯎꯗꯣ ꯌꯦꯡꯕ꯫ ꯆꯥꯕ ꯂꯣꯏꯔꯦ꯫ ꯑꯗꯣ ꯈꯣꯡꯅ ꯂꯐꯣꯏ ꯆꯠꯄꯒꯤꯕꯀꯣ꯫ ꯑꯗꯣ ꯂꯐꯣꯏꯁꯦ ꯌꯦꯡꯉꯨꯒꯦ, ꯕꯖꯥꯔꯐꯥꯎ ꯈꯣꯡꯅ ꯃꯇꯦꯛ ꯈꯔ ꯍꯥꯏꯒꯠꯂꯒ꯫ ꯑꯗꯣ ꯑꯩꯁꯦ ꯖꯥꯝ ꯃꯔꯛꯇ ꯒꯥꯔꯤ ꯊꯧꯕꯗꯣ ꯉꯝꯖꯗ꯭ꯔꯤꯕꯅꯤꯅ ꯊꯅꯝꯃꯦ꯫ ꯑꯗꯨꯁꯨ ꯈꯣꯡꯅ ꯆꯠꯂꯤ꯫ ꯋꯥꯎ, ꯂꯐꯣꯏ ꯉꯥꯛꯇꯅꯦ꯫ ꯀꯩ ꯄꯣꯠꯅꯣ ꯁꯤꯕꯣ? ꯑꯩ ꯉꯁꯤ ꯇꯥ ꯎꯖꯔꯤ꯫ ꯐꯣꯇꯣꯗꯗꯤ ꯃꯌꯥꯝ ꯎꯔꯦ꯫ ꯑꯅꯤꯁꯤ ꯂꯐꯣꯏ ꯈꯜꯂꯤ꯫ ꯁꯤꯗꯤ꯫ ꯁꯥꯡꯅꯤꯀꯣ, ꯂꯥꯏꯟ ꯁꯥꯡꯅ ꯄꯨꯏꯕ ꯃꯥꯒꯤ ꯕꯖꯥꯔꯁꯦ꯫ ꯀꯌꯥꯝ ꯁꯥꯡꯉꯤ ꯌꯦꯡꯉꯨ ꯒꯂꯤꯁꯦ꯫ ꯁꯤꯗ ꯐꯪꯉ ꯃꯥꯜꯂꯦ꯫ ꯑꯃꯗꯣ ꯄꯥꯝꯗꯦꯌꯦ꯫ ꯑꯗꯩ ꯁꯥ ꯑꯣꯏꯁꯨ ꯌꯥꯏꯑꯕ꯫ ꯑꯩꯈꯣꯏ ꯍꯧꯖꯤꯛ ꯍꯜꯂꯛꯑꯦ ꯑꯗꯣ ꯑꯏꯪꯕ ꯄꯤꯊꯛꯀꯅꯤ ꯍꯥꯏ꯫ ꯍꯥ? ꯑꯃꯗꯣ ꯀꯩꯅꯣ? ꯁ꯭ꯂꯥꯏꯁ꯫ ꯁꯤ ꯅꯤꯝꯕꯨꯅꯗꯤ ꯐꯅꯤ, ꯍꯥꯎꯅꯤ꯫ ꯊꯥꯡꯕꯤꯅ ꯍꯩ ꯑꯏꯪꯕ ꯄꯤꯊꯛꯇꯣꯔꯤ꯫ ꯑꯃꯗꯤ ꯃꯥꯒꯤꯗꯤ ꯀꯥꯏ? ꯃꯥꯏ ꯑꯗꯨꯝ ꯃꯥꯏ ꯂꯧꯕꯅꯦ, ꯉꯁꯥꯏ ꯊꯛꯈ꯭ꯔꯦ꯫ ꯍꯥ? ꯑꯩꯈꯣꯏ ꯌꯨꯝꯒꯤ ꯃꯅꯥꯛꯀꯤ꯫ ꯑꯩꯒ ꯀꯥꯎꯔꯤꯅꯦ꯫ ꯀꯔꯤ ꯋꯥꯔꯤ ꯁꯥꯟꯅꯔꯝꯃꯤꯅꯣ? ꯑꯩꯒꯤ ꯐ꯭ꯔꯤꯅꯦ ꯍꯥꯏ ꯀꯀꯥꯅ꯫ ꯃꯣꯏ ꯈꯨꯟꯒꯤ ꯇꯔꯅꯤꯡꯒꯤ ꯗꯨꯀꯥꯟꯅꯦ꯫ ꯇꯔꯅꯤꯡ ꯑꯃꯈꯛꯇ ꯗꯨꯀꯥꯟ ꯂꯩꯌꯦꯕꯀꯣ꯫ ꯗꯨꯀꯥꯟꯈꯩꯁꯤꯅ ꯆꯥꯎꯕ꯫ ꯕꯣꯔ ꯄꯤꯔꯤꯁꯦ ꯌꯦꯡꯉꯨ, ꯃꯥꯅ ꯃꯤꯅ ꯐ꯭ꯔꯤꯗ ꯄꯤꯖꯩꯌꯦꯅ꯫ ꯑꯩ ꯅꯨꯡꯁꯤꯔꯦ꯫ ꯃꯌꯥꯝ꯫ ꯑꯗꯨ ꯁꯤ ꯁꯨꯔ ꯂꯥꯛꯑꯣ꯫ ꯑꯩ ꯃꯃꯥꯏ ꯂꯣꯠꯁꯤꯟꯒꯦ ꯌꯥꯔꯔꯣꯏ꯫ ꯑꯩꯈꯣꯏꯒꯤ ꯀꯣꯏꯔꯨꯔ ꯍꯜꯂꯛꯑꯒ ꯉꯥꯏꯍꯥꯛ ꯄꯣꯊꯥꯔꯤꯕ꯫ ꯑꯗꯣ ꯆꯥꯛ ꯊꯣꯡꯕ ꯆꯪꯈ꯭ꯔꯦ꯫ ꯑꯗꯣ ꯑꯩꯈꯣꯏꯅ ꯁꯤꯗ ꯏꯕꯥꯅꯤꯅ ꯍꯤꯞꯄꯒ ꯆꯥꯛ ꯉꯥꯏꯔꯤꯅꯦꯕ ꯆꯥꯕꯒꯤ꯫ ꯑꯃ ꯆꯠꯂꯨꯕꯒꯤ ꯐꯤꯕꯝ ꯁꯣꯛꯑꯦꯅ ꯃꯁꯛꯁꯦ ꯌꯥꯗ꯭ꯔꯦꯅ ꯈꯨꯝꯖꯤꯜꯂꯤꯁꯦ ꯌꯦꯡꯉꯨ꯫ ꯁꯨꯛ ꯐꯖꯈ꯭ꯔꯦ ꯃꯁꯛꯁꯦ꯫ ꯑꯗꯣ ꯃꯌꯥꯝ ꯍꯧꯖꯤꯛ ꯆꯥꯛ ꯂꯣꯏꯔꯦ꯫ ꯄꯨꯡ 10 ꯇꯥꯔꯦꯕꯀꯣ, ꯍꯥꯏꯗꯤ ꯉꯁꯥꯏ ꯆꯥꯁꯟꯕꯒꯤ ꯇꯨꯝꯗꯕꯗꯨꯅꯅꯦ ꯈꯔ ꯈꯤꯇꯪ ꯊꯦꯡꯂꯞꯅ ꯆꯥꯔꯦ꯫ ꯑꯅꯨ ꯏꯕꯥꯅꯤꯁꯨ ꯈꯔ ꯍꯤꯞꯄꯒ ꯋꯥꯔꯤ ꯁꯥꯟꯅꯔꯝꯃꯦ, ꯅꯣꯛꯇꯅ ꯈꯣꯠꯇꯅ ꯂꯥꯏꯚ ꯉꯥꯏꯍꯥꯛ ꯊꯥꯔꯝꯃꯦ꯫ ꯑꯗꯣ ꯌꯦꯡꯃꯤꯟꯅꯁꯦ꯫ ꯑꯗꯣ ꯃꯌꯥꯝ ꯅꯣꯡꯉꯥꯜꯂꯦ, ꯅꯣꯡꯉꯥꯜꯂꯒ ꯑꯩ ꯉꯔꯥꯡꯒꯤ ꯚꯤꯗꯤꯑꯣ ꯃꯈꯥꯗꯤ ꯂꯧꯕ ꯉꯝꯍꯧꯗ꯭ꯔꯦꯕꯀꯣ, ꯎꯔꯥ ꯗꯔꯥ ꯇꯨꯝꯕ ꯈꯣꯠꯄ ꯀꯔꯤ ꯀꯔꯤ ꯇꯧꯕꯗ ꯑꯩꯁꯦ ꯀꯥꯎꯊꯣꯛꯈ꯭ꯔꯦꯕ ꯄꯨꯔꯥ꯫ ꯑꯗꯣ ꯍꯧꯖꯤꯛꯁꯦ ꯕ꯭ꯔꯦꯛꯐꯥꯁ ꯇꯧꯒꯦ ꯇꯧꯔꯤꯅꯤ꯫ ꯕ꯭ꯔꯦꯛꯐꯥꯁ ꯇꯧꯕ ꯂꯣꯏꯔꯒ ꯑꯩꯈꯣꯏ ꯆꯠꯅꯕ ꯇꯧꯔꯅꯤ꯫ ꯌꯨꯝꯗ ꯍꯟꯕꯒꯤ ꯊꯣꯛꯑꯦ꯫ ꯑꯗꯣ ꯑꯅꯨꯁꯦ ꯑꯩꯒ ꯆꯠꯇꯣꯏꯅꯦ, ꯃꯥꯒꯤ ꯊꯕꯛ ꯑꯃ ꯂꯩꯕꯀꯣ꯫ ꯑꯩꯅ ꯅꯨꯡꯁꯥ ꯁꯥꯏꯌꯦꯅ ꯁꯟꯒ꯭ꯂꯥꯁ ꯎꯞꯁꯜꯂꯤꯅꯦ꯫ ꯅꯨꯡꯁꯥ ꯃꯔꯛꯇ ꯒꯥꯔꯤ ꯊꯧꯗꯣꯏꯁꯦ ꯈꯟꯕꯗ ꯀꯣꯛ ꯁꯥꯏ꯫ ꯑꯅꯨꯁꯦ ꯇꯥꯇꯣꯟꯒ ꯁꯤꯒꯒꯤ ꯀꯗꯥꯏꯗ ꯆꯠꯈꯤꯗ꯭ꯔꯣꯃꯦꯕ꯫ ꯑꯗꯣ ꯑꯩꯅ ꯌꯨꯝꯗ ꯆꯠꯂꯅꯤ, ꯃꯣꯗ꯭ꯔꯥꯄꯨꯜꯗ ꯑꯃ ꯇꯥꯇꯣꯟꯒ ꯂꯣꯏꯅꯔ ꯆꯠꯂꯅꯤ꯫ ꯍꯥ? ꯂꯩꯍꯧꯔꯣ ꯀꯥꯏ꯫ ꯀꯥꯏꯅꯣ ꯃꯥ? ꯃꯥ ꯀꯥꯏꯅꯣ? ꯑꯣ, ꯐꯔꯦ, ꯐꯔꯦ, ꯕꯥꯏ ꯕꯥꯏ꯫ ꯆꯣ, ꯆꯣ꯫ ꯃꯌꯥꯝ ꯆꯠꯈ꯭ꯔꯦ, ꯑꯩꯁꯨ ꯆꯠꯂꯒꯦ ꯍꯧꯖꯤꯛ ꯌꯨꯝ ꯇꯝꯅ꯫ ꯑꯗꯣ ꯑꯩ ꯂꯥꯛꯄꯗ ꯍꯔꯥꯎꯏ꯫ ꯏꯁ, ꯉꯔꯥꯡ ꯈꯛꯇꯪ ꯂꯩꯇꯕꯗ ꯃꯥꯅ ꯏꯃꯥ, ꯏꯃꯥ, ꯏꯃꯥ꯫ ꯇꯨ, ꯇꯨ꯫ ꯆꯤꯆꯦ ꯂꯥꯛꯑꯦ ꯍꯔꯥꯎꯏꯅꯦ꯫ ꯉꯔꯥꯡ ꯈꯛꯇꯪ ꯂꯩꯇꯕꯗ ꯃꯥꯅ꯫ ꯏꯁ꯫ ꯃꯌꯥꯝ ꯁꯥꯕꯅ ꯂꯣꯏꯔꯦ, ꯑꯩ ꯍꯧꯖꯤꯛ ꯌꯨꯝ ꯌꯧꯔꯦ꯫ ꯑꯗꯣ ꯌꯥꯝꯅ ꯏꯪꯅ ꯆꯤꯛꯅ ꯌꯥꯝꯅ ꯅꯨꯡꯉꯥꯏꯔꯛꯑꯦ꯫ ꯑꯗꯣ ꯚꯤꯗꯤꯑꯣꯗꯣ ꯌꯦꯡꯕ ꯅꯨꯡꯉꯥꯏꯔꯗꯤ ꯂꯥꯏꯛ, ꯁꯕꯁꯀ꯭ꯔꯥꯏꯕ ꯇꯧꯕꯤꯔꯝꯃꯣ꯫ ꯕꯥꯏ ꯕꯥꯏ꯫